Hello everyone, welcome back to another vlog. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯌꯥꯝ, ꯉꯁꯤꯒꯤ ꯚꯤꯗꯤꯑꯣꯁꯤꯗꯤ ꯑꯗꯨꯝ ꯄꯥꯅ ꯉꯥ ꯂꯩꯔꯛꯄꯁꯤꯗꯒꯤ 1800 ꯄꯤ ꯍꯥꯏ ꯑꯗꯨꯝ ꯏꯂꯤꯁꯥꯁꯦ꯫ ꯌꯦꯡꯃꯤꯟꯅꯔꯁꯦ꯫ ꯂꯣꯏꯔꯦ, ꯂꯣꯏꯔꯦ꯫ ꯑꯆꯧꯕ ꯏꯂꯤꯁꯥꯅꯤ꯫ ꯏꯃꯥ, ꯄꯥꯝꯕꯤ ꯈꯥꯏꯔ ꯂꯥꯛꯑꯦꯅꯦ ꯏꯂꯤꯁꯥꯁꯦ꯫ ꯄꯥꯝꯕꯤ ꯈꯥꯏꯔ ꯂꯥꯛꯑꯦ꯫ ꯅꯪꯅ ꯈꯥꯏꯒꯦ ꯍꯥꯏꯔꯣ? ꯆꯥꯎꯕ ꯏꯂꯤꯁꯥ ꯄꯤꯁ ꯈꯨꯆꯥꯎ ꯑꯃꯅꯤ꯫ ꯈꯨꯆꯥꯎ ꯑꯃꯅꯤꯅꯦ꯫ ꯁꯤ ꯁꯨꯛ ꯌꯥꯝ ꯆꯥꯎꯏꯁꯦ ꯈꯥꯏꯗ꯭ꯔꯗꯤ ꯀꯃꯥꯏꯅ ꯇꯧꯗꯣꯔꯤ? ꯈꯥꯏꯔ ꯂꯥꯛꯑꯦꯅꯦ꯫ ꯁꯤ ꯃꯄꯨꯝꯁꯤ ꯌꯦꯡꯉꯨꯅꯦ, ꯁꯝꯖꯟꯅꯅ ꯌꯦꯡꯉꯨꯅꯦ꯫ ꯁꯤꯗꯤ ꯃꯤ ꯂꯥꯛꯇꯣꯔꯤ꯫ ꯑꯩꯈꯣꯏ ꯃꯅꯤꯄꯨꯔꯗꯒꯤ ꯑꯩꯈꯣꯏ ꯁꯕꯁꯀ꯭ꯔꯥꯏꯕꯔ ꯂꯥꯛꯇꯣꯔꯤ ꯉꯁꯤꯗꯤ ꯑꯩꯈꯣꯏ ꯄꯨꯇꯨꯅꯨꯒ ꯂꯣꯏꯅꯅ꯫ ꯃꯣꯏꯅꯤ ꯑꯩꯈꯣꯏꯒꯤ ꯆꯔꯥ ꯋꯥꯟ ꯃꯇꯝꯗ꯫ ꯃꯃꯥ ꯆꯥꯅꯤꯡꯕꯗꯣ꯫ ꯃꯔꯨꯝꯅꯤꯅꯦ꯫ ꯃꯔꯨꯝꯒ ꯀꯣꯟꯅ ꯀꯣꯟꯅꯅ ꯂꯣꯏ ꯂꯥꯛꯑꯦ꯫ ꯍꯥꯎꯔꯅꯤ ꯁꯤ ꯏꯂꯤꯁꯥꯁꯤꯗꯤ ꯐꯖꯅ꯫ ꯍꯣꯏ, ꯍꯣꯏ, ꯍꯣꯏ꯫ ꯑꯁꯦꯡꯕ ꯑꯁꯂꯤꯅꯦ꯫ ꯑꯁꯂꯤ ꯏꯂꯤꯁꯥꯅꯦ ꯑꯩꯁꯦ꯫ ꯕꯕꯥ, ꯀꯦꯖꯤ ꯀꯌꯥꯅꯣ? ꯀꯦꯖꯤ 1ꯒ ꯒ꯭ꯔꯥꯝ 300꯫ ꯀꯌꯥ ꯑꯗꯨꯒ? ꯑꯗꯨꯒ ꯂꯨꯄꯥ 2550 ꯄꯤꯔꯝꯃꯤ꯫ 2550ꯒꯤ ꯉꯥ꯫ 2550ꯒꯤ ꯉꯥꯅꯤꯁꯦ꯫ ꯏꯂꯤꯁꯥ ꯑꯁꯦꯡꯕꯅꯦꯅ꯫ ꯑꯇꯩ ꯃꯁꯤꯁꯨ ꯎꯗꯣꯔꯕꯣ? ꯑꯁꯤꯁꯨ ꯎꯗꯣꯔꯦꯅꯦ꯫ ꯂꯥꯛꯑꯣ, ꯂꯥꯛꯑꯣ, ꯁꯣꯏ, ꯁꯣꯏ ꯂꯥꯛꯑꯣ꯫ ꯂꯥꯛꯄ ꯉꯝꯕ꯭ꯔꯥ ꯌꯦꯡꯒꯦ, ꯂꯥꯏꯕꯛ ꯐꯕꯅ ꯑꯃꯨꯛꯇꯪ ꯂꯥꯏꯕꯛ ꯐꯨꯅ ꯌꯦꯡꯒꯦ, ꯂꯥꯛꯀꯦ꯫ ꯄꯄꯥꯁꯨ ꯂꯥꯛꯇꯣꯏꯅꯤꯅꯦ꯫ ꯃꯅꯤꯄꯨꯔ ꯎꯖꯗ꯭ꯔꯤ꯫ ꯄꯄꯥ ꯉꯁꯤꯕꯨ ꯆꯠꯇ꯭ꯔꯤ ꯃꯅꯤꯄꯨꯔ꯫ ꯄꯄꯥꯗꯤ ꯑꯃꯨꯛ ꯆꯠꯇ꯭ꯔꯤ꯫ ꯖꯤꯔꯤꯕꯨ ꯆꯠꯂꯨꯔꯦ꯫ ꯑꯩꯁꯨ ꯆꯠꯇ꯭ꯔꯤ꯫ ꯑꯗꯨ ꯆꯠꯇ꯭ꯔꯤ꯫ ꯅꯪ ꯖꯤꯔꯤ ꯆꯠꯇ꯭ꯔꯤꯕꯣ ꯅꯪ? ꯐꯗꯤꯒꯣꯝ ꯄꯨꯔꯛꯀꯦ, ꯑꯋꯥ ꯖꯤꯔꯤ ꯆꯠꯂꯦ, ꯃꯅꯤꯄꯨꯔ ꯆꯠꯇ꯭ꯔꯤ꯫ ꯑꯗꯩꯗꯤ ꯃꯨꯂꯥ ꯄꯨꯔꯛꯀꯦ, ꯑꯂꯨ ꯄꯨꯔꯛꯀꯦ꯫ ꯐꯔꯦ, ꯐꯔꯦ, ꯑꯩ ꯄꯄꯥꯁꯦ ꯉꯥꯡꯉꯔꯣꯏ꯫ ꯃꯃꯥꯅ ꯀꯩꯅꯣꯝ ꯍꯥꯏꯈꯔꯦ ꯑꯩꯉꯣꯟꯗ꯫ ꯃꯁꯤꯒꯤ ꯋꯥꯍꯩꯁꯤ ꯅꯨꯡꯗꯥꯡ ꯇꯨꯝꯕꯗ ꯆꯥ ꯂꯩꯔꯦ, ꯆꯥ ꯂꯩꯔꯦ꯫ ꯑꯩꯈꯣꯏꯁꯨ ꯉꯁꯤ ꯃꯄꯥꯟꯗ ꯊꯣꯛꯇꯣꯔꯤꯗꯨꯅ ꯐꯪꯒꯗꯕ꯭ꯔꯥ ꯈꯪꯗꯦ꯫ ꯄꯨꯇꯨꯅꯨꯒ ꯑꯩꯈꯣꯏ ꯁꯕꯁꯀ꯭ꯔꯥꯏꯕꯔ ꯏꯆꯦ ꯏꯟꯗꯣꯟꯆꯥ ꯍꯣꯏ ꯂꯥꯛꯇꯣꯔꯤ, ꯃꯅꯤꯄꯨꯔꯗꯩ ꯂꯥꯛꯏꯅ꯫ ꯅꯍꯥꯟ ꯇꯥꯡ 8 ꯂꯥꯛꯏ ꯍꯥꯏ, ꯍꯌꯦꯡꯗꯣ ꯍꯜꯂꯅꯤ ꯍꯥꯏꯗꯣ ꯑꯩꯈꯣꯏꯗ ꯉꯁꯤ ꯆꯪꯉꯝꯒꯅꯤ ꯍꯥꯏ꯫ ꯑꯩ ꯄꯥꯟ ꯈꯣꯛꯀꯜꯂꯤ, ꯄꯥꯟ ꯈꯣꯛꯅ ꯂꯣꯏꯗꯧꯔꯦ꯫ ꯑꯗꯨꯝ ꯈꯣꯛꯀꯜꯂꯤ, ꯃꯌꯥꯝ ꯋꯥꯠꯂꯤꯗ꯫ ꯈꯣꯛꯈꯤꯅꯤ ꯑꯇꯩꯁꯨ꯫ ꯄꯄꯥꯅ ꯄꯥꯟꯁꯨ ꯃꯈꯜ ꯑꯅꯤ ꯄꯨꯔꯛꯑꯦ ꯑꯗꯨ ꯁꯤꯗ꯫ ꯁꯤꯗ ꯄꯥꯟꯁꯦ ꯈꯣꯛꯑꯒꯦ꯫ ꯈꯥꯁꯤ ꯃꯔꯣꯟ ꯐꯖꯅ ꯈꯪꯉꯝꯃꯦ꯫ ꯆꯥꯝꯕ ꯂꯣꯏꯔꯛꯄꯗ ꯂꯣꯏꯔꯦ꯫ ꯑꯩꯈꯣꯏ ꯌꯥꯡ ꯌꯥꯡ ꯊꯣꯛꯂꯛꯄꯗ ꯀꯩꯝꯇ ꯚꯤꯗꯤꯑꯣꯒ ꯂꯧꯔꯛꯇ꯭ꯔꯦ꯫ ꯁ꯭ꯇꯦꯁꯟꯗ ꯗꯥꯏꯔꯦꯛ ꯂꯧꯔꯦ꯫ 11:30ꯅꯦꯕ, ꯌꯨꯝꯗ 11:15, 11:10, ꯄꯨꯡ ꯃꯤꯅꯤꯠ 10, 11ꯒꯤ ꯃꯤꯅꯤꯠ 10 ꯇꯥꯁꯤꯜꯂꯛꯑꯦ ꯍꯥꯏꯗꯅ ꯌꯥꯡ ꯌꯥꯡ ꯊꯣꯛꯂꯛꯄꯗ ꯀꯩꯝꯇ ꯀꯩꯅꯣ ꯇꯧꯗ꯭ꯔꯦ ꯚꯤꯗꯤꯑꯣꯒ꯫ 11:30ꯗꯒꯤ ꯇ꯭ꯔꯦꯟ ꯊꯥꯗꯣꯏꯅꯦꯕ꯫ ꯄꯥ ꯊꯤꯜꯂꯝꯃ ꯆꯠꯈ꯭ꯔꯦ꯫ 11:30ꯁꯨ ꯇꯥꯔꯦ꯫ ꯊꯥꯔꯅꯤ ꯀꯨꯏꯔꯔꯣꯏ꯫ ꯆꯅꯥ, ꯕꯗꯥꯝ, ꯄꯥꯟ, ꯁꯨꯄꯥꯔꯤ ꯇꯧꯔꯝꯕꯅꯦ꯫ ꯇꯥꯕ꯭ꯔꯥ ꯁꯥꯔ? ꯆꯅꯥ, ꯕꯗꯥꯝ, ꯄꯥꯟ, ꯁꯨꯄꯥꯔꯤ, ꯃꯧꯔꯤ ꯍꯥꯏꯒꯦꯔꯥ? ꯆꯥꯒꯗ꯭ꯔꯣ ꯅꯪ? ꯀꯩꯅꯣ? ꯆꯅꯥ꯫ ꯀꯥꯏꯗꯅꯣ? ꯗꯨꯀꯥꯟꯗꯔꯣ ꯀꯥꯏꯗꯅꯣ? ꯊꯕꯛ ꯆꯠꯇ꯭ꯔꯣ ꯉꯁꯤ ꯅꯪ? ꯍꯧꯖꯤꯛ ꯄꯨꯡ 11 ꯇꯥꯔꯒ ꯊꯕꯛ ꯆꯠꯀꯅꯤ ꯀꯩꯅꯣ ꯅꯪ? ꯉꯁꯤ ꯁꯨꯇꯤ ꯂꯧꯔꯤꯔꯣ ꯉꯁꯤ? ꯍꯥꯞꯄ꯭ꯔꯣ? ꯐꯖꯗ꯭ꯔꯥ ꯌꯦꯡꯉꯨꯅꯦ ꯁꯤ ꯚ꯭ꯌꯨꯁꯦ꯫ ꯍꯤꯞꯄꯨꯔꯦ, ꯍꯤꯞꯄꯨꯔꯒ ꯑꯩꯗꯤ ꯄꯨꯡ 8ꯒ ꯇꯥꯔ ꯃꯥꯜꯂꯦ ꯈꯜꯂꯨꯔꯦ꯫ 4:30ꯇꯪ ꯇꯥ ꯂꯩꯔꯝꯃꯦ꯫ ꯃꯌꯥꯝ ꯋꯥꯠꯂꯤ ꯇꯧꯔꯤꯁꯦ꯫ ꯍꯣꯔꯦꯟ ꯄꯨꯡ 10:30ꯒꯤ ꯑꯗꯨꯋꯥꯏꯗ ꯊꯨꯡꯕꯩ ꯋꯥꯅꯤ꯫ 10ꯒꯤ꯫ ꯑꯗꯨꯝ 11 ꯃꯅꯥꯛꯇ ꯌꯧꯅꯤ꯫ ꯌꯧꯕꯗ 12꯫ ꯔꯨꯝ ꯌꯧꯕꯗꯗꯤ ꯑꯗꯨꯝ ꯄꯨꯡ 11:30, 11ꯒ ꯑꯗꯨꯝ ꯇꯥꯔꯗꯕꯅꯤ꯫ ꯃꯤ ꯂꯩꯅꯤ, ꯑꯥꯗꯩ ꯃꯩꯈꯨ ꯈꯨꯏꯗꯥꯏꯅꯦ? ꯃꯩꯈꯨ, ꯃꯩꯈꯨ꯫ ꯃꯤ ꯂꯩꯔꯤꯔꯥ ꯈꯪꯗꯦ꯫ ꯃꯩꯈꯨ ꯈꯨꯏ, ꯃꯤ ꯂꯩꯅꯤ꯫ ꯃꯩꯈꯨ ꯈꯨꯏ꯫ ꯗꯕꯜ ꯗꯦꯀꯔ ꯕ꯭ꯔꯤꯖꯇꯣ ꯑꯣꯇꯣꯃꯁ ꯄꯨꯔ ꯆꯠꯂꯨꯔꯦ꯫ ꯄꯨꯔ ꯂꯣꯏꯔꯦ꯫ ꯁꯤꯒꯤ ꯂꯝꯕꯤ ꯃꯆꯥꯁꯦ ꯀꯥꯏ ꯆꯠꯂꯤꯅꯣ ꯈꯪꯗꯦꯅꯦ꯫ ꯌꯨꯝ ꯂꯩꯗꯧ ꯅꯠꯇ꯭ꯔꯣ? ꯃꯊꯛꯇ ꯌꯨꯝ ꯂꯩ ꯇꯧꯔꯤꯔꯥ? ꯁꯨꯝ ꯂꯩꯔꯝꯒꯅꯤ, ꯀꯟꯁꯇ꯭ꯔꯛꯁꯟꯒꯤ ꯃꯇꯝꯗ ꯄꯣꯠ ꯆꯩ ꯄꯨꯊꯣꯛ ꯀꯆꯛ, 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 ꯀꯆꯛ ꯑꯩꯅ ꯀꯟꯁꯇ꯭ꯔꯛꯁꯟꯒꯤ ꯃꯇꯝꯗ ꯄꯣꯠ ꯆꯩ ꯄꯨꯊꯣꯛ ꯈꯪꯗꯦ, ꯈꯪꯗꯦ꯫ ꯃꯔꯥ 4:30 ꯇꯥꯔꯦ, ꯆꯥꯛ ꯂꯥꯝꯁꯤꯜꯂꯦ꯫ ꯀꯩꯝ ꯆꯥꯗ꯭ꯔꯤ꯫ ꯑꯌꯨꯛꯇꯒꯤ ꯆꯥꯛ ꯆꯥꯔꯛꯄꯗꯣ ꯀꯩ ꯀꯩꯝ ꯆꯥꯗ꯭ꯔꯤ꯫ ꯑꯌꯨꯛꯀꯤ ꯄꯨꯡ ꯀꯌꯥꯗꯅꯣ ꯆꯥꯕꯗꯣ? ꯄꯨꯡ 11꯫ 11ꯗꯅꯤ꯫ ꯄꯨꯡ 11ꯗ ꯆꯥꯛ ꯇꯣꯛꯂꯛꯏꯅꯤ ꯉꯁꯥꯏ ꯆꯥꯕꯗꯣ꯫ 11ꯗꯣ ꯆꯥꯛ ꯇꯣꯛꯂꯒ ꯑꯗꯨꯗꯒꯤ ꯒꯨꯔꯨ ꯒꯨꯔꯨ ꯇꯧꯅ ꯆꯦꯜꯂꯛꯏꯅꯤ꯫ 11 ꯃꯤꯅꯤꯠ 35ꯒꯤ ꯀꯩꯅꯣꯅꯦꯅ, 11 ꯃꯤꯅꯤꯠ 35ꯒꯤ ꯇ꯭ꯔꯦꯟꯅꯦ ꯍꯥꯏꯅ ꯆꯥꯛ ꯇꯣꯛꯄꯒ ꯑꯗꯨꯝ ꯈꯤꯇꯪ ꯇꯧꯅ ꯆꯦꯟꯊꯔꯛꯑꯦ꯫ ꯑꯗꯨꯝ ꯑꯗꯒꯤ ꯄꯄꯥꯒ ꯏꯇꯩ ꯍꯟꯒꯅ ꯇꯧꯅ ꯒꯥꯔꯤ ꯃꯆꯥꯗ ꯇꯧꯅ ꯊꯤꯜꯂꯛꯏ꯫ ꯂꯥꯛꯄꯒꯁꯨ ꯑꯗꯨꯝ, ꯂꯥꯛꯄꯒ ꯇ꯭ꯔꯦꯟꯗ ꯐꯝꯊꯕꯒ ꯑꯗꯨꯝ ꯊꯥꯔꯦ꯫ ꯑꯩꯈꯣꯏꯗꯨ ꯈꯔ ꯁ꯭ꯇꯦꯁꯟ ꯅꯛꯄꯒꯤꯁꯨ ꯐꯔꯤꯅꯤ꯫ ꯁ꯭ꯇꯦꯁꯟ ꯈꯔ ꯅꯛꯄꯒꯤ ꯐꯔꯤ, ꯅꯠꯇ꯭ꯔꯗꯤ ꯀꯨꯝꯊꯅꯤ ꯌꯦꯡꯉꯨꯀꯣ꯫ ꯀꯨꯝꯊꯔꯣꯏꯗ, ꯁꯤꯗꯤ ꯃꯈꯣꯡ ꯍꯥꯟꯅ ꯊꯥꯡꯒꯠꯂꯒꯦ꯫ ꯁꯟꯗꯥ ꯋꯥꯏꯔꯝꯒꯤ ꯚ꯭ꯌꯨꯅꯤ ꯃꯌꯥꯝ꯫ ꯑꯗꯨꯝ ꯌꯦꯡꯃꯤꯟꯅꯔ ꯆꯠꯂꯁꯤ꯫ ꯄꯨꯋꯥꯔꯤ ꯃꯆꯥ ꯃꯆꯥ ꯇꯧꯔꯦ꯫ ꯊꯝꯕꯤꯡ ꯖꯪꯁꯟ ꯌꯧꯔꯦ꯫ ꯀꯔꯤ ꯆꯥꯕ ꯂꯩꯒꯦ ꯌꯦꯡꯒꯦ꯫ ꯌꯦꯔꯨꯝ ꯐꯨꯠꯄ ꯂꯩ꯫ ꯁꯤ ꯆꯥꯔꯣꯏ꯫ ꯁꯤꯗ ꯆꯥꯔꯣꯏ꯫ ꯌꯦꯡꯁꯤ ꯀꯔꯤꯅꯣ꯫ 18:35, ꯍꯥꯏꯗꯤ ꯄꯨꯡ 6ꯒ ꯃꯤꯅꯤꯠ 35 ꯇꯥꯔꯦ꯫ ꯃꯤꯅꯤꯠ 10, 15ꯃꯨꯛ ꯂꯦꯞꯀꯅꯤ꯫ ꯆꯥꯅꯤꯡꯉꯥꯏ ꯀꯩ ꯂꯩ ꯌꯦꯡꯕ ꯍꯥꯏꯗꯨꯅꯤ꯫ ꯐ꯭ꯔꯨꯠ ꯁꯂꯥꯠ ꯂꯩꯇꯦ꯫ ꯐ꯭ꯔꯨꯠ ꯁꯂꯥꯠ ꯁꯤ ꯃꯌꯥꯝ ꯌꯦꯡꯒꯦ꯫ ꯀꯔꯝ ꯀꯔꯝꯕ ꯈꯣꯏ ꯈꯣꯠꯇꯅ ꯁꯤꯒ ꯑꯩꯅ ꯑꯍꯥꯟꯕ ꯗꯤꯃꯥꯄꯨꯔ ꯂꯥꯛꯄꯗ ꯁꯤꯒ ꯂꯝꯗꯤꯡꯗ ꯁꯤ ꯁ꯭ꯇꯦꯁꯟꯗ ꯑꯣꯜꯂꯤ꯫ ꯁ꯭ꯇꯦꯁꯟ ꯑꯗꯨꯅꯤ ꯁꯤꯗꯤ꯫ ꯍꯣꯏ, ꯁ꯭ꯇꯦꯁꯟ ꯅꯝꯕꯔ 5ꯇ ꯑꯩꯈꯣꯏꯅ ꯇꯧꯔꯤꯃꯤ, ꯅꯨꯃꯤꯠꯁꯤ ꯀꯨꯝꯃꯤꯁꯦ꯫ ꯌꯨꯝꯁꯤ ꯆꯥꯎꯏ꯫ ꯃꯥ ꯍꯤꯞꯄꯜꯂꯝꯃꯤ, ꯍꯤꯞꯆꯁꯅꯨ ꯍꯥꯏꯅ ꯆꯥꯅꯕ ꯀꯩ ꯂꯩꯒꯦ ꯌꯦꯡꯉ ꯂꯩꯕꯅꯤ꯫ ꯉꯁꯤ ꯌꯥꯝ ꯈꯥꯂꯤ ꯂꯩ, ꯅꯣꯡ ꯌꯥꯝ ꯆꯨꯔꯝꯕ꯭ꯔꯥ ꯀꯩꯅꯣ ꯈꯪꯗꯦ ꯁꯤꯗ꯫ ꯑꯗꯨ ꯐꯗꯤ ꯐꯩ, ꯅꯣꯡ ꯆꯨꯔꯤꯁꯦ꯫ ꯁꯤꯂꯣꯡꯗ ꯆꯠꯇꯣꯏꯅꯤꯅ ꯅꯣꯡ ꯆꯨ ꯇꯥꯔꯗꯤ ꯀꯣꯏꯕ ꯈꯣꯠꯄꯗ ꯅꯨꯡꯉꯥꯏꯅꯤ꯫ ꯌꯦꯡꯁꯤ ꯃꯌꯥꯝ꯫ ꯁꯟꯙꯥ ꯋꯥꯏꯔꯝꯒꯤ ꯚ꯭ꯌꯨꯅꯤ ꯃꯌꯥꯝ꯫ ꯑꯗꯨꯝ ꯌꯦꯡꯃꯤꯟꯅꯔ ꯆꯠꯂꯁꯤ꯫ ꯄꯨꯋꯥꯔꯤ ꯃꯆꯥ ꯃꯆꯥ ꯂꯩꯍꯧꯔꯦ꯫ ꯌꯧꯁꯤꯜꯂꯛꯑꯦ꯫ ꯊꯦꯡꯒꯗ꯭ꯔꯥ ꯊꯦꯡꯊꯒꯗ꯭ꯔꯥ ꯈꯜꯂꯨꯔꯦ, ꯑꯗꯣ ꯑꯗꯨꯝ ꯄꯨꯡ 10ꯒ ꯃꯤꯅꯤꯠ ꯀꯌꯥ ꯇꯥꯒꯦ? 10 ꯆꯞ ꯆꯥꯕꯤ ꯇꯥꯔꯤ ꯍꯧꯖꯤꯛ꯫ ꯄꯨꯡ 10ꯗ ꯍꯦꯛ ꯆꯪꯁꯤꯜꯂꯛꯑꯦ ꯑꯩꯈꯣꯏ, ꯀꯤꯂꯣꯃꯤꯇꯔ 4ꯃꯨꯛꯇ ꯉꯥꯏꯁꯜꯂꯛꯑꯦ꯫ ꯌꯧꯔꯦ ꯑꯩꯈꯣꯏ꯫ ꯌꯥꯝ ꯆꯥꯡꯅ ꯌꯧꯔꯛꯑꯦ꯫ ꯄꯨꯡ 10ꯗ, ꯄꯨꯡ 10 ꯃꯤꯅꯤꯠ 10ꯒꯤꯗꯨꯒ ꯑꯗꯨꯝ ꯀꯨꯝꯊꯔꯦ ꯍꯥꯏꯗꯨꯅꯦ ꯑꯩꯈꯣꯏꯁꯦ꯫ ꯊꯣꯛꯂꯛꯄꯗ ꯃꯤꯅꯤꯠ 20 ꯇꯥꯔꯦ ꯑꯗꯨ꯫ ꯂꯥꯛꯑꯗ꯭ꯔꯣ? ꯀꯩꯅꯣꯝ ꯇꯧꯕ ꯂꯥꯛꯆꯅꯤ꯫ ꯍꯧꯖꯤꯛꯀꯤ ꯃꯆꯥꯅꯤꯅꯦ ꯑꯦꯁꯄ꯭ꯔꯦꯁꯣ꯫ ꯑꯣꯇꯣ ꯇꯣꯡꯕꯅ ꯐꯔꯤꯃꯤ ꯑꯗꯨꯏꯗꯤ꯫ ꯑꯦꯁꯄ꯭ꯔꯦꯁꯣ 6075꯫ ꯀꯩꯁꯨ ꯀꯥꯏꯗꯦꯗ꯫ ꯍꯨꯏ ꯆꯪ ꯇꯥꯔꯦ ꯑꯗꯨꯗꯤ꯫ ꯎꯕꯦꯔꯗ ꯑꯣꯏꯅ ꯀꯧꯈꯔꯦ꯫ ꯆꯠꯁꯦ, ꯇꯨꯝꯅꯤꯡꯕꯒꯤ ꯍꯤꯞꯁꯨ ꯍꯤꯞꯆꯜꯂꯨꯕꯒꯤ ꯃꯃꯤꯠꯀꯁꯦ ꯅꯨꯡꯉꯥꯏꯇ꯭ꯔꯦ꯫ ꯒꯥꯔꯤ ꯅꯝꯕꯔ 8004꯫ ꯐ꯭ꯂꯦꯒ ꯐꯖꯕ ꯑꯃ ꯂꯩꯔꯦ ꯁꯤ ꯑꯆꯧꯕ꯫ ꯁꯤ ꯃꯃꯥꯡꯒꯤ ꯇ꯭ꯔꯦꯟꯅꯤ ꯁꯤ꯫ ꯑꯩꯈꯣꯏ ꯏꯟꯗꯤꯌꯥ ꯐ꯭ꯂꯦꯒ꯫ ꯁꯤ ꯇ꯭ꯔꯦꯟꯅꯤ ꯁꯤ ꯃꯃꯥꯡ ꯆꯠꯂꯤꯁꯦ꯫ ꯁꯤ ꯍꯟꯗꯛꯇ ꯗꯤꯖꯥꯏꯟ ꯆꯠꯅ ꯃꯃꯥꯡ ꯂꯥꯛꯄ ꯂꯩꯔꯝꯗꯦꯅꯦ ꯁꯦ꯫ ꯑꯦ, ꯃꯃꯥꯡꯗꯁꯨ ꯂꯩ꯫ ꯃꯃꯥꯡꯗ ꯑꯩꯈꯣꯏ ꯂꯥꯛꯄꯗ ꯂꯩꯍꯧꯕ꯭ꯔꯣ? ꯄꯨꯖꯥꯒꯤ ꯂꯥꯏꯇꯤꯡ ꯂꯩꯔꯝꯃꯣꯏꯗꯣꯏꯒꯤ ꯋꯥꯅꯤ꯫ ꯁꯤ ꯇ꯭ꯔꯦꯟꯁꯦ ꯎꯍꯜꯂꯨꯁꯦ꯫ ꯎꯍꯜꯂꯤꯁꯤꯗꯤ꯫ ꯑꯗ ꯈꯤꯇꯪ ꯃꯃꯥꯡꯗ ꯂꯥꯛꯄꯗꯨꯗꯗꯤ ꯂꯨꯖꯥꯝ ꯗꯦꯀꯣꯔꯦꯁꯟꯒ ꯇꯧꯔꯝꯗꯕꯅꯦꯕ꯫ ꯍꯟꯗꯛꯇꯤ ꯂꯥꯏꯇꯤꯡꯒ ꯀꯔꯤꯒ ꯂꯣꯏꯔꯝꯃꯦ ꯇꯧꯔꯤꯁꯦ꯫ ꯑꯩꯈꯣꯏ ꯎꯕꯦꯔ ꯉꯥꯏꯔꯤ꯫ ꯀꯌꯥꯝ ꯀꯨꯏꯒꯗꯣꯏꯕ ꯈꯪꯗꯦ꯫ ꯂꯥꯛꯑꯦ, ꯂꯥꯛꯑꯦ꯫ ꯒꯥꯔꯤ ꯂꯥꯛꯑꯦ꯫ ꯍꯤꯞꯆꯜꯂꯨꯕꯒꯤ ꯃꯤꯠ ꯅꯥꯁꯦ ꯏꯄꯣꯝ ꯏꯄꯣꯝ ꯄꯣꯝꯃꯦ꯫ ꯌꯥꯝ ꯌꯥꯡꯅꯕꯨ ꯊꯨꯡꯉꯦ ꯑꯩꯈꯣꯏ꯫ ꯀꯦꯁ ꯄꯤꯌꯨ ꯍꯥꯏꯔꯣ? ꯑꯩꯈꯣꯏ ꯍꯟꯗꯛꯀꯤ ꯇ꯭ꯔꯦꯟ ꯇꯣꯡꯉꯩꯁꯦ ꯌꯥꯝ ꯅꯨꯡꯉꯥꯏ꯫ ꯑꯩꯈꯣꯏ ꯃꯩꯇꯩ ꯌꯥꯝꯅ ꯐꯪꯅꯔꯦ꯫ ꯑꯗꯨꯒ ꯑꯩꯈꯣꯏꯒꯤ ꯍꯦꯛ ꯙꯕꯥꯗꯨꯗꯅꯦ ꯃꯩꯇꯩ ꯌꯥꯝ ꯇꯣꯡꯉꯦꯕ꯫ ꯑꯗꯨꯒ ꯑꯩꯈꯣꯏꯒꯤ ꯍꯦꯛ ꯁꯤꯠꯇꯨꯒꯅꯦ ꯊꯪꯅ ꯊꯪꯅꯗꯅ ꯍꯣꯏ, ꯊꯨꯡꯉꯦ꯫ ꯊꯪꯅ ꯊꯪꯅꯅ ꯒꯨꯍꯥꯇꯤ ꯌꯧꯅ ꯒꯥꯔꯤ, ꯑꯩꯈꯣꯏꯒꯤ ꯏꯆꯦ ꯅꯨꯡꯁꯤꯕ ꯑꯅꯤꯈꯛꯁꯨ ꯐꯪꯅꯔꯦ꯫ ꯃꯣꯏ ꯑꯅꯤꯃꯛ ꯄꯣꯛꯃꯤꯟꯅꯕ ꯃꯆꯤꯟ ꯃꯅꯥꯎ ꯑꯣꯏ ꯂꯩꯔꯝꯃꯦꯕ꯫ ꯑꯗꯣ ꯌꯥꯝ ꯅꯨꯡꯉꯥꯏꯔꯦ꯫ ꯃꯣꯏꯒꯁꯨ ꯈꯪꯅꯔꯦ꯫ ꯂꯥꯏꯠꯁꯤꯅꯗꯤ ꯐꯖꯅꯗꯤ ꯎꯗ꯭ꯔꯦ꯫ ꯏꯆꯦ ꯑꯅꯤꯗꯣ ꯌꯥꯝ ꯅꯨꯡꯁꯤꯌꯦ꯫ ꯑꯗꯣ ꯑꯩꯒꯤ ꯚꯤꯗꯤꯑꯣꯁꯨ ꯌꯦꯡꯉꯦꯅ ꯍꯥꯏꯔꯛꯏꯕ ꯆꯤꯆꯦ ꯑꯅꯤꯗꯣ꯫ ꯃꯥꯡꯅꯗꯤ ꯀꯟꯅ ꯍꯥꯏꯔꯛꯏꯕ, ꯏꯀꯥꯏꯖꯕꯅ ꯂꯣꯏꯔꯦ ꯃꯥ꯫ ꯕꯥꯔꯗꯦꯒꯤ ꯁꯔꯄ꯭ꯔꯥꯏꯖꯀ ꯌꯦꯡꯉꯤ꯫ ꯑꯗꯣ ꯍꯥꯏꯔꯛꯏꯕ, ꯄꯄꯥ ꯃꯃꯥꯒꯤ ꯁꯨꯃꯥꯡ ꯂꯤꯂꯥꯒ ꯇꯧꯕ ꯊꯥꯡꯒꯠꯄ, ꯏꯂꯤꯆꯥ ꯊꯣꯡꯕ ꯊꯥꯡꯒꯠꯄ ꯌꯦꯡꯉꯦꯅ ꯆꯤꯆꯦꯗꯣ꯫ ꯑꯃ ꯆꯤꯆꯦꯗꯨꯁꯨ ꯑꯩ ꯃꯁꯛꯁꯦ ꯈꯪꯒꯨꯝ ꯇꯧꯔꯦꯅ ꯍꯥꯏꯔꯛꯄ, ꯑꯗꯨꯒ ꯌꯨꯇꯨꯕ ꯆꯦꯅꯦꯜ ꯂꯩꯕ꯭ꯔꯥ, ꯌꯨꯇꯨꯕ ꯍꯥꯡꯕ꯭ꯔꯥ ꯍꯥꯏꯅ꯫ ꯑꯗꯣ ꯅꯨꯡꯉꯥꯏ, ꯌꯥꯝꯅ ꯅꯨꯡꯁꯤ꯫ ꯑꯉꯥꯡꯁꯤꯡꯗꯨꯁꯨ ꯅꯨꯡꯁꯤꯕꯅ, ꯆꯤꯆꯦ ꯑꯅꯤꯃꯛꯀꯤ ꯑꯉꯥꯡ꯫ ꯆꯤꯆꯦ ꯑꯅꯤꯃꯛꯀꯤ ꯑꯉꯥꯡ ꯅꯨꯡꯁꯤꯕꯅ꯫ ꯑꯗ ꯅꯨꯄꯤ ꯃꯆꯥ ꯑꯇꯣꯝꯕꯤꯗꯨꯁꯨ ꯃꯥꯅ ꯌꯥꯝꯅ ꯅꯨꯡꯁꯤꯅ ꯃꯣꯏ ꯃꯅꯥꯛꯇ ꯄꯤꯇꯤꯡ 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 ꯉꯥꯡꯗꯅ ꯅꯣꯛꯅꯤꯡꯕꯅ꯫ ꯌꯥꯝ ꯅꯨꯡꯉꯥꯏꯅ ꯂꯥꯛꯑꯦ꯫ ꯑꯗꯨꯒ ꯑꯩꯈꯣꯏꯒꯤ ꯇ꯭ꯔꯦꯟꯁꯤꯁꯨ ꯌꯥꯝ ꯊꯦꯡꯉꯅꯤ ꯇꯧꯕꯗꯣ ꯊꯦꯡꯗ꯭ꯔꯦ꯫ 10:05ꯇ ꯑꯣꯏꯅ ꯊꯨꯡꯉꯦ, 10:40ꯒꯤꯗꯣ꯫ ꯑꯗꯒꯤ ꯑꯗꯨꯝ ꯆꯠꯂꯅꯤ꯫ ꯍꯧꯖꯤꯛ ꯑꯩꯈꯣꯏ ꯍꯧꯖꯤꯛ ꯂꯥꯛꯏꯁꯦ ꯏꯅꯥꯎꯄꯥꯏꯗ ꯂꯩꯔꯅꯤ, ꯑꯗꯨꯒ ꯊꯕꯛ ꯑꯃ ꯂꯣꯏꯁꯤꯜꯂꯝꯃꯒ ꯑꯩꯈꯣꯏ ꯀꯣꯏꯕ ꯆꯠꯂꯅꯤ ꯈꯔꯅꯤ꯫ ꯑꯗꯣ ꯃꯌꯥꯝꯗꯣ ꯌꯦꯡꯃꯤꯟꯅꯁꯤ꯫ ꯚꯤꯗꯤꯑꯣꯁꯦ ꯃꯌꯦꯛꯇꯤ ꯁꯦꯡꯗ꯭ꯔꯦ, ꯑꯩꯒꯤꯁꯦ ꯒꯥꯔꯤ ꯃꯅꯨꯡꯗꯅꯤꯅꯅꯦ ꯃꯌꯦꯛꯇꯤ ꯁꯦꯡꯕ ꯋꯥꯠꯂꯦ꯫ ꯎꯁꯨ ꯎꯗ꯭ꯔꯦ ꯑꯗꯨ ꯐꯖꯅ꯫ ꯏꯃꯝ ꯃꯝꯈꯔꯦ꯫ ꯁ꯭ꯋꯥꯏꯁꯤꯗꯅ ꯑꯃꯨꯛ ꯑꯃꯐꯥꯎꯇ ꯂꯩꯇꯦ, ꯂꯥꯏꯠꯀ ꯑꯝꯇ꯫ ꯑꯗꯨꯅ ꯑꯩ ꯀ꯭ꯂꯤꯌꯥꯔ ꯑꯣꯏꯗ꯭ꯔꯦ꯫ ꯑꯗꯨ ꯃꯌꯥꯝ ꯚꯤꯗꯤꯑꯣꯁꯦ ꯃꯈꯥ ꯇꯥꯅ ꯑꯗꯨꯝ ꯌꯦꯡꯃꯤꯟꯅꯁꯤ꯫ ꯍꯌꯦꯡ ꯑꯗꯨꯝ ꯑꯩ ꯊꯥꯡꯒꯠꯆꯅꯕ ꯍꯣꯠꯅꯖꯔꯛꯀꯦ꯫ ꯅꯦꯠꯋꯥꯛ ꯐꯪꯒꯗ꯭ꯔꯥ ꯐꯪꯉꯣꯏꯗ꯭ꯔꯥ ꯑꯗꯨꯗꯤ ꯍꯥꯏ ꯉꯝꯖꯗ꯭ꯔꯦꯀꯣ꯫ ꯁꯤꯗꯗꯤ ꯋꯥꯏꯐꯥꯏꯗꯣ ꯂꯩꯇꯕꯅꯤꯅꯅꯦ ꯅꯦꯠꯋꯥꯛ ꯏꯁꯨ ꯑꯣꯏꯒꯗ꯭ꯔꯥ ꯈꯪꯗꯦ꯫ ꯑꯗꯨꯒ ꯃꯊꯪ ꯃꯊꯪ ꯀꯥꯏ ꯀꯥꯏ ꯆꯠꯄ ꯀꯩꯗꯧꯕ ꯑꯗꯨꯗꯣ ꯑꯗꯨꯝ ꯌꯦꯡꯃꯤꯟꯅꯔꯁꯤ꯫ ꯀꯨꯇꯨꯅꯤꯅꯦ ꯏꯃꯥ꯫ ꯍꯥ? ꯀꯨꯇꯨ ꯅꯠꯇ꯭ꯔꯣ? ꯀꯨꯇꯨꯔꯥꯅꯦ꯫ ꯑꯦ, ꯀꯨꯇꯨꯔꯥꯅꯦ꯫ ꯀꯨꯇꯨ ꯌꯧꯔꯦ꯫ ꯍꯥ? ꯄꯩꯁꯥ ꯆꯪꯗ꯭ꯔꯤ ꯃꯥꯜꯂꯦ꯫ অহা নাই নেকি? ꯃꯥ, ꯌꯦꯡꯉꯨꯅꯦ, ꯑꯩꯈꯣꯏꯒꯤ ꯂꯩꯆꯤꯟ ꯑꯗꯨꯃꯥꯏꯅ ꯇꯥꯔꯤ ꯅꯣꯡꯁꯦ꯫ ꯑꯩꯈꯣꯏ ꯁꯅꯥꯔꯣ? ꯁꯅꯥꯔꯣ? ꯌꯧꯔꯦ ꯍꯥꯏꯈ꯭ꯔꯣ꯫ ꯌꯧꯔꯦ, ꯌꯧꯔꯦ ꯃꯌꯥꯝ꯫ ꯌꯧꯔꯦ ꯃꯌꯥꯝ꯫ ꯉꯁꯤꯒꯤꯗꯤ ꯀꯥꯏꯅꯔꯁꯤ ꯃꯇꯥꯡꯁꯤꯗ꯫ ꯑꯩꯈꯣꯏ ꯏꯟꯖꯥꯡꯁꯨ ꯌꯥꯝ ꯑꯍꯥꯎ ꯑꯍꯥꯎꯕ ꯆꯥꯊꯗꯣꯔꯦ꯫ ꯍꯌꯦꯡ ꯅꯣꯡꯉꯥꯜꯂꯒ ꯃꯊꯪꯒꯤ ꯅꯦꯛꯁ ꯚꯤꯗꯤꯑꯣ ꯉꯥꯏꯕꯤꯔꯝꯃꯣ ꯃꯌꯥꯝ꯫ ꯃꯊꯪꯗ ꯑꯃꯨꯛ ꯐꯪꯅꯔꯁꯤ꯫ ꯅꯦꯛꯁ ꯚꯤꯗꯤꯑꯣꯗ ꯐꯪꯅꯔꯁꯤ ꯃꯌꯥꯝ ꯄꯨꯝꯅꯃꯛ꯫ Good night. Bye bye.